ꯍꯥꯏꯔꯤꯕ ꯊꯧꯔꯝ ꯑꯁꯤꯗ ꯌꯥꯎꯕꯤꯔꯤꯕ ꯏꯆꯤꯟ-ꯏꯅꯥꯎꯁꯤꯡꯅ ꯑꯍꯧ ꯄꯤꯗꯨꯅ ꯃꯁꯤꯒꯤ ꯊꯧꯔꯝ ꯑꯁꯤꯕꯨ ꯃꯄꯨꯡ ꯐꯥꯍꯟꯕꯤꯌꯨ ꯅꯤꯡꯁꯤꯡꯖꯔꯤ꯫ ꯑꯩꯈꯣꯏꯒꯤ ꯃꯤꯅꯦꯃꯤꯇꯨ ꯑꯃꯗꯤ ꯆꯦ ꯑꯃꯣꯂꯥꯅ ꯂꯩꯅꯨ ꯀꯠꯄ ꯂꯣꯏꯕ ꯃꯇꯨꯡꯗ ꯄꯤꯕꯤꯔꯤꯕ ꯄꯥꯏꯄꯥꯏꯃꯛꯅ ꯑꯃꯃꯝꯇꯪ ꯆꯪꯕꯤꯔꯒ ꯑꯩꯈꯣꯏꯒꯤ ꯇꯤꯀꯦꯠ ꯂꯦꯀꯠ ꯇꯧꯕꯤꯅꯕ ꯅꯤꯡꯁꯤꯡꯖꯔꯤ꯫ ꯂꯥꯛꯄꯤꯔꯤꯕ ꯅꯨꯡꯁꯤꯔꯕ ꯏꯆꯤꯟ-ꯏꯅꯥꯎꯁꯤꯡ ꯏꯆꯦ-ꯏꯆꯜꯁꯤꯡꯅ ꯑꯃꯃꯝ ꯇꯧꯕꯤꯔ ꯆꯪꯕꯤꯔꯒ ꯑꯩꯈꯣꯏꯒꯤ ꯇꯤꯀꯦꯠ ꯂꯦꯀꯠ ꯇꯝꯕꯒꯤ ꯊꯧꯔꯝ ꯑꯁꯤꯕꯨ ꯃꯄꯨꯡ ꯐꯥꯍꯟꯕꯤꯌꯨ ꯍꯥꯏꯅ ꯅꯤꯡꯁꯤꯡꯖꯔꯤ꯫ Kenia, anto lang sino tayo lang. Video nila dito. Okay. Mayam sampai sini later thora masih udah punya bahan biu hashtag to biu komai to biu. Oke. Kapag naman. Lo, merah ba? Punto magulo yun lo. Dia tuh good boy. Halo, lagi ikut pasti siang dengan apa? Sandalnya sih yang mandorong. Dekat itu beri tolong bersih bersih aja. Dua, maka tanpa pelan mana